ꯌꯦꯜꯍꯧꯃꯤꯁꯤꯡꯅ ꯊꯦꯡꯅꯔꯤꯕ ꯑꯋꯥꯕ ꯃꯁꯛ ꯈꯪꯗꯕ ꯈꯨꯔꯛꯀꯤ ꯏꯅ ꯂꯥꯏ ꯁꯥꯕ ꯈꯔꯅ ꯂꯝꯗꯝ ꯑꯁꯤ ꯌꯣꯟꯊꯣꯛꯅꯕ ꯍꯣꯠꯅꯒꯅꯨ ꯍꯥꯏꯅ ꯆꯤꯐ ꯃꯤꯅꯤꯁꯇꯔ ꯑꯦꯟ ꯕꯤꯔꯦꯟꯅ ꯑꯀꯟꯕ ꯋꯥꯐꯝ ꯊꯝꯂꯛꯂꯤ꯫ ꯇ꯭ꯔꯥꯏꯕꯦꯜ ꯑꯦꯐꯦꯌꯔꯁ ꯑꯦꯟ ꯍꯤꯜꯁꯀꯤ ꯑꯅꯧꯕ ꯃꯤꯅꯤꯁꯇꯔ ꯍꯥꯞꯅꯕ ꯂꯥꯛꯂꯤꯕ ꯋꯥꯀꯠꯁꯤꯡ ꯃꯀꯣꯛ ꯊꯣꯡꯕ ꯁꯦꯟꯇ꯭ꯔꯦꯜ ꯂꯤꯗꯔꯁꯤꯡꯒ ꯇꯥꯟꯅꯔꯒꯅꯤ ꯍꯥꯏꯅ ꯐꯣꯡꯗꯣꯛꯈꯤ꯫ ꯉꯁꯤ ꯕꯥꯕꯨꯄꯥꯔꯥꯗ ꯂꯩꯕ ꯆꯤꯐ ꯃꯤꯅꯤꯁꯇꯔꯒꯤ ꯁꯦꯀ꯭ꯔꯦꯇꯔꯤꯌꯦꯠꯇ ꯄꯥꯡꯊꯣꯛꯄ ꯄꯥꯎꯒꯤ ꯃꯤꯐꯝ ꯑꯃꯗ ꯆꯤꯐ ꯃꯤꯅꯤꯁꯇꯔ ꯑꯦꯟ ꯕꯤꯔꯦꯟꯅ ꯃꯈꯥ ꯇꯥꯔꯗꯨꯅ, ꯂꯩꯉꯥꯛꯅ ꯏꯂꯤꯒꯦꯜ ꯏꯃꯤꯒ꯭ꯔꯦꯟꯠꯁ ꯈꯪꯗꯣꯛꯅꯕ ꯍꯥꯟꯅꯅ ꯂꯩꯔꯝꯕ ꯃꯤꯅꯤꯁꯇꯔ ꯂꯦꯠꯄꯥꯎ ꯍꯥꯎꯀꯤꯞꯅ ꯆꯦꯌꯔꯃꯦꯟ, ꯃꯤꯅꯤꯁꯇꯔ ꯑꯋꯥꯡꯕꯧ ꯅ꯭ꯌꯨꯃꯥꯏ ꯑꯃꯗꯤ ꯃꯤꯅꯤꯁꯇꯔ ꯇꯤ.ꯑꯩꯆ. ꯕꯁꯟꯇꯅ ꯃꯦꯝꯕꯔ ꯑꯣꯏꯕ ꯀꯦꯕꯤꯅꯦꯠ ꯁꯕ ꯀꯃꯤꯇꯤ ꯑꯗꯨ ꯍꯧꯖꯤꯛ ꯍꯦꯟꯒꯠꯂꯛꯂꯤꯕ ꯏꯂꯤꯒꯦꯜ ꯏꯃꯤꯒ꯭ꯔꯦꯟꯠ ꯆꯪꯁꯤꯜꯂꯛꯄꯒꯤ ꯊꯧꯗꯣꯛ ꯑꯁꯤ ꯀꯨꯞꯅ ꯌꯦꯡꯁꯤꯟꯅꯕ ꯚꯦꯔꯤꯐꯤꯀꯦꯁꯟ ꯇꯧꯅꯕ ꯀꯃꯤꯁꯅꯔ ꯗꯣꯛꯇꯔ ꯁꯥꯏꯂꯦꯁ ꯀꯨꯃꯥꯔ ꯆꯧꯔꯥꯁꯤꯌꯥꯅ ꯆꯦꯌꯔꯃꯦꯟ ꯑꯣꯏꯗꯨꯅ ꯑꯥꯏ.ꯖꯤ.ꯄꯤ. ꯀꯦ. ꯀꯕꯤꯕꯅ ꯀꯟꯚꯦꯅꯔ ꯑꯣꯏꯅ ꯑꯣꯏꯕ ꯁ꯭ꯄꯦꯁꯦꯜ ꯇꯤꯝ ꯑꯃ ꯉꯔꯥꯡ ꯁꯦꯝꯈ꯭ꯔꯦ꯫ ꯃꯈꯣꯏꯒꯤ ꯃꯈꯥꯗ ꯎꯈ꯭ꯔꯨꯜ, ꯀꯥꯝꯖꯣꯡ, ꯇꯦꯡꯅꯧꯄꯜ, ꯆꯥꯟꯗꯦꯜ ꯑꯃꯗꯤ ꯆꯨꯔꯥꯆꯥꯟꯄꯨꯔꯗꯁꯨ ꯅꯣꯗꯦꯜ ꯑꯣꯐꯤꯁꯔ ꯍꯥꯞꯇꯨꯅ ꯃꯈꯥ ꯇꯥꯅ ꯆꯪꯁꯤꯜꯂꯛꯄ ꯏꯂꯤꯒꯦꯜ ꯏꯃꯤꯒ꯭ꯔꯦꯟꯠꯁꯤꯡ ꯀꯨꯞꯅ ꯁꯦꯟꯅꯅꯕ ꯂꯩꯉꯥꯛꯅ ꯁꯦꯝꯗꯨꯅ ꯊꯝꯈ꯭ꯔꯦ ꯍꯥꯏꯈꯤ꯫ ꯆꯤꯐ ꯃꯤꯅꯤꯁꯇꯔꯅ ꯃꯈꯥ ꯇꯥꯔꯗꯨꯅ ꯀꯥꯝꯖꯣꯡ ꯗꯤꯁꯇ꯭ꯔꯤꯛꯇ ꯍꯟꯗꯛ ꯏꯂꯤꯒꯦꯜ ꯏꯃꯤꯒ꯭ꯔꯦꯟꯠꯁ 5,801 ꯈꯪꯗꯣꯛꯄ ꯉꯝꯈꯤꯕꯒꯤ ꯃꯅꯨꯡꯗ 5,457 ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯈꯨꯜ ꯅꯤꯄꯥꯟꯗ ꯍꯥꯡꯕ ꯗꯦꯖꯤꯒꯅꯦꯇꯦꯗ ꯀꯦꯝꯞꯇ ꯊꯝꯂꯤ꯫ ꯄꯨꯂꯤꯁ ꯌꯥꯎꯅ ꯃꯔꯤ ꯂꯩꯅꯕ ꯑꯣꯊꯣꯔꯤꯇꯤꯅ ꯕꯥꯏꯑꯣꯃꯦꯇ꯭ꯔꯤꯛꯅꯆꯤꯡꯕ ꯅꯤꯡꯊꯤꯅ ꯂꯧꯕꯒꯤ ꯊꯕꯛ ꯆꯠꯊꯔꯤ꯫ ꯉꯔꯥꯡ ꯆꯤꯐ ꯁꯦꯀ꯭ꯔꯦꯇꯔꯤꯅ ꯆꯦꯌꯔ ꯂꯧꯗꯨꯅ ꯄꯥꯡꯊꯣꯛꯈꯤꯕ ꯃꯤꯇꯤꯡ ꯑꯃꯗ ꯀꯥꯝꯖꯣꯡ ꯗꯤꯁꯇ꯭ꯔꯤꯛꯇ ꯆꯪꯁꯤꯜꯂꯛꯈꯤꯕ ꯑꯃꯗꯤ ꯈꯪꯗꯣꯛꯇꯅ ꯊꯝꯂꯤꯕ ꯏꯂꯤꯒꯦꯜ ꯏꯃꯤꯒ꯭ꯔꯦꯟꯠꯁ, ꯉꯥꯛꯄꯤꯒꯅꯤ, 284 ꯑꯊꯨꯕ ꯃꯇꯝꯗ ꯕꯥꯏꯑꯣꯃꯦꯇ꯭ꯔꯤꯛ ꯂꯧꯗꯨꯅ ꯃꯤꯅꯤꯁꯇ꯭ꯔꯤ ꯑꯣꯐ ꯍꯣꯝ ꯑꯦꯐꯦꯌꯔꯁꯀꯤ ꯄꯣꯔꯇꯦꯜꯗ ꯊꯥꯒꯠꯅꯕ ꯈꯪꯍꯟꯈ꯭ꯔꯦ꯫ ꯈꯪꯗꯣꯛꯂꯕꯁꯤꯡ ꯔꯤ-ꯚꯦꯔꯤꯐꯤꯀꯦꯁꯟ ꯇꯧꯕ, ꯗꯦꯖꯤꯒꯅꯦꯇꯦꯗ ꯀꯦꯝꯞꯁꯤꯡꯗ ꯑꯍꯦꯟꯕ ꯁꯦꯀ꯭ꯌꯨꯔꯤꯇꯤ ꯃꯇꯤꯛ ꯆꯥꯅ ꯊꯝꯕ ꯑꯃꯗꯤ ꯏꯂꯤꯒꯦꯜ ꯃꯥꯏꯒ꯭ꯔꯦꯟꯠꯁꯤꯡ ꯑꯁꯤ ꯌꯨꯝꯂꯣꯟꯅꯔꯤꯕ ꯂꯩꯕꯥꯛ ꯃ꯭ꯌꯥꯟꯃꯥꯔꯒꯤ ꯍꯧꯖꯤꯛ ꯑꯣꯏꯔꯤꯕ ꯁꯤꯆꯨꯋꯦꯁꯟ ꯅꯦꯝꯊꯔꯛꯂꯕ ꯃꯇꯨꯡ ꯃꯔꯝꯗꯝꯗ ꯍꯜꯍꯟꯈꯤꯅꯕ ꯋꯥꯔꯦꯞ ꯀꯌꯥꯁꯨ ꯂꯧꯈꯤ ꯍꯥꯏꯔꯤ꯫ ꯑꯃꯔꯣꯝꯗ ꯆꯤꯐ ꯃꯤꯅꯤꯁꯇꯔꯅ ꯔꯤꯂꯤꯐ ꯀꯦꯝꯞꯇ ꯂꯩꯔꯤꯕ ꯏꯃꯨꯡꯁꯤꯡꯅ ꯂꯝꯕꯤꯗ ꯊꯣꯛꯇꯨꯅ ꯄꯣꯠ ꯌꯣꯟꯅꯕꯒꯤ ꯃꯍꯨꯠꯇ ꯃꯈꯣꯏꯅ ꯁꯥꯔꯤꯕ ꯄꯣꯠꯂꯝꯁꯤꯡ ꯑꯗꯨ ꯌꯥꯝꯂꯕ ꯃꯇꯨꯡ ꯂꯩꯉꯥꯛꯅ ꯂꯧꯅꯕ ꯄꯥꯎ ꯄꯤꯕꯤꯔꯛꯎ꯫ ꯏꯔꯥꯡ ꯑꯁꯤ ꯈꯔ ꯁꯥꯐꯔꯕ ꯃꯐꯝꯁꯤꯡꯒꯤ ꯃꯤꯑꯣꯏꯁꯤꯡꯅ ꯃꯌꯨꯝꯗ ꯍꯟꯖꯤꯜꯂꯒꯦ ꯍꯥꯏꯕꯁꯤꯡ ꯃꯈꯣꯏꯒꯤ ꯌꯨꯝ ꯁꯥꯅꯕ ꯄꯤꯔꯤꯕ ꯁꯦꯟꯐꯝꯁꯤꯡ ꯂꯧꯕꯤꯅꯕ ꯈꯪꯍꯟꯈꯤ꯫ ꯑꯗꯨꯒ ꯃꯌꯨꯝꯗ ꯍꯟꯖꯤꯟꯕ ꯌꯥꯈꯤꯔꯣꯏꯗꯕ ꯏꯃꯨꯡꯁꯤꯡꯒꯤꯅ ꯃꯈꯣꯏꯒꯤ ꯄ꯭ꯔꯥꯏꯚꯦꯁꯤ ꯂꯩꯅꯕ ꯇꯣꯉꯥꯟ ꯇꯣꯉꯥꯟꯕ ꯌꯨꯝ ꯁꯥꯕ ꯍꯧꯈ꯭ꯔꯦ ꯍꯥꯏꯔꯤ꯫ ꯆꯥꯟꯗꯦꯜꯗ ꯈꯨꯟ 10, ꯀꯥꯝꯖꯣꯡꯗ ꯈꯨꯟ 24, ꯑꯗꯒꯤ ꯇꯦꯡꯅꯧꯄꯜꯗ ꯈꯨꯟ ꯈꯔ, ꯆꯨꯔꯆꯥꯟꯄꯨꯔꯗ ꯈꯨꯟ ꯈꯔ ꯑꯩꯈꯣꯏꯅ ꯕꯥꯏꯑꯣꯃꯦꯇ꯭ꯔꯤꯛꯁꯦ ꯍꯧꯕꯅꯤ꯫ ꯇꯤꯝꯁꯤ ꯇꯧꯔꯒ ꯑꯗꯨꯒꯤ ꯇꯧꯕ ꯀꯥꯟꯗ ꯃꯤ 2480 ꯐꯪꯕꯅꯦ꯫ ꯑꯗꯨꯒ ꯍꯧꯖꯤꯛꯀꯤ ꯂꯦꯇꯦꯁ ꯍꯧꯖꯤꯛ ꯀꯥꯝꯖꯣꯡ ꯑꯦꯔꯤꯌꯥ ꯑꯗꯨꯒ ꯃꯣꯔꯦ ꯑꯦꯔꯤꯌꯥꯗ ꯍꯧꯖꯤꯛ ꯂꯩꯔꯤꯁꯤ, ꯁꯤ ꯃꯌꯥꯝꯁꯤ ꯑꯩꯈꯣꯏꯅ ꯍꯧꯖꯤꯛ ꯇꯦꯟ ꯈꯥꯔꯒ ꯈꯣꯠꯂꯒ ꯇꯧꯔꯤꯕꯁꯤꯗꯩꯗ ꯍꯧꯖꯤꯛ ꯂꯩꯔꯤꯁꯤ 5457ꯅꯤ ꯍꯧꯖꯤꯛ ꯐꯥꯎꯗ ꯂꯩꯔꯤꯁꯤ꯫ ꯁꯤ ꯃꯅꯨꯡꯗ ꯑꯩꯈꯣꯏ ꯕꯥꯏꯑꯣꯃꯦꯇ꯭ꯔꯤꯛ 5773 ꯂꯧꯔꯦ ꯕꯥꯏꯑꯣꯃꯦꯇ꯭ꯔꯤꯛ꯫ ꯑꯗꯨꯒ ꯚꯣꯂꯟꯇꯔꯤꯂꯤ ꯃꯣꯏ ꯁꯤꯆꯨꯋꯦꯁꯟ ꯐꯔꯦꯅ ꯆꯠꯈꯤꯕꯁꯤꯅ 329ꯅꯤ꯫ ꯁꯤꯗꯩꯗ ꯀꯥꯏꯗꯩꯅꯣ ꯀꯔꯤꯅꯣ ꯏꯟꯇꯔꯅꯦꯁꯅꯦꯜ ꯖꯦꯅꯦꯚꯥ ꯑꯗꯨ ꯑꯗꯥ ꯇꯧꯔꯒ ꯀꯅꯥꯅꯣ ꯁꯤꯚꯤꯜ ꯁꯣꯁꯥꯏꯇꯤ ꯑꯃ ꯒꯣꯔꯃꯦꯟꯗ ꯑꯣꯔꯗꯔ ꯄꯤꯕꯗꯧꯅ ꯃꯣꯏ ꯃꯈꯥꯗ ꯚꯥꯔꯠ ꯁꯔꯀꯥꯔ ꯂꯩꯕ꯭ꯔꯥ, ꯃꯣꯏ ꯃꯈꯥꯗ ꯃꯅꯤꯄꯨꯔ ꯁꯔꯀꯥꯔ ꯂꯩꯕ꯭ꯔꯥ? ꯑꯩꯈꯣꯏꯒꯤ ꯄ꯭ꯔꯖꯥꯅ ꯊꯦꯡꯅꯔꯤꯕ ꯑꯋꯥꯕꯁꯤ ꯃꯣꯏ ꯈꯪꯕ꯭ꯔꯥ? ꯍꯥꯏꯔꯤꯕ ꯑꯩꯈꯣꯏꯅ ꯑꯥꯗ ꯊꯤꯟꯗꯣꯛꯏꯕꯁꯤꯁꯨ ꯑꯁꯣꯝꯒꯤ ꯃꯤꯅ ꯃ꯭ꯌꯥꯟꯃꯥꯔꯒꯤ ꯁꯔꯀꯥꯔꯒꯤ ꯃꯣꯏꯒꯤ ꯑꯣꯊꯣꯔꯤꯇꯤ ꯂꯥꯛꯑꯒ ꯂꯧꯔꯤꯅꯤ꯫ ꯍꯦꯛꯇ ꯑꯩꯈꯣꯏ ꯀꯥꯎꯔꯒ ꯇꯥꯜꯂꯒ ꯇꯧꯕ ꯅꯠꯇꯦ꯫ ꯁ꯭ꯇꯦꯠ ꯒꯣꯔꯃꯦꯟꯒꯤ ꯑꯆꯧꯕ ꯀꯃꯤꯇꯤ ꯑꯃ ꯁꯦꯝꯃꯤꯁꯦ ꯍꯣꯜ ꯃꯅꯤꯄꯨꯔ ꯄꯨꯝꯕꯁꯤꯗ ꯏꯂꯤꯒꯦꯜ ꯃꯥꯏꯒ꯭ꯔꯦꯟ ꯊꯤꯅꯅꯕꯅꯦꯕ꯫ ꯕꯦꯁ ꯑꯣꯟ 1961 ꯏꯂꯤꯒꯦꯜ ꯃꯥꯏꯒ꯭ꯔꯦꯟꯠꯁ ꯂꯩꯕ ꯃꯐꯝꯁꯦ ꯑꯍꯥꯟꯕ 2440ꯁꯦ ꯐꯪꯕ ꯊꯥ ꯐꯥꯔꯛꯑꯕ ꯃꯇꯨꯡꯗꯅꯦꯕ ꯏꯔꯥꯡ ꯂꯥꯛꯈ꯭ꯔꯤꯁꯦ꯫ ꯃꯗꯨꯒꯤ ꯏꯔꯥꯡꯗꯨꯒꯤ ꯕꯤꯍꯥꯏꯟ ꯀꯔꯤ ꯂꯩꯒꯦ ꯑꯗꯨꯗꯤ ꯑꯆꯨꯝ ꯑꯔꯥꯟ ꯊꯤꯒꯠꯂꯤꯕ ꯃꯌꯥꯝꯅ ꯄꯨꯊꯣꯔꯛꯀꯅꯤ, ꯄ꯭ꯔꯖꯥꯅꯁꯨ ꯃꯗꯨ ꯖꯖꯃꯦꯟ ꯇꯧꯕꯤꯌꯨ꯫ ꯏꯔꯥꯡꯁꯤ ꯂꯥꯛꯄꯗꯒꯤ ꯈꯨꯟ ꯈꯨꯟ ꯆꯪꯉꯒ ꯊꯤꯒꯗꯕꯗꯣ ꯍꯧꯖꯤꯛ ꯌꯥꯈꯤꯗ꯭ꯔꯦ꯫ ꯊꯤꯕ ꯍꯧꯔꯛꯑꯕꯅꯦꯕ, ꯍꯧꯔꯛꯑꯀꯥꯟꯗ ꯐꯪꯉꯛꯑꯕꯅꯦꯕ, ꯐꯪꯉꯛꯑꯕ ꯃꯇꯨꯡꯗ ꯊꯥ ꯑꯃ ꯃꯇꯨꯡꯗꯅꯦꯕ ꯁꯤꯒꯤ ꯄꯣꯠ ꯃꯌꯥꯝ ꯂꯥꯛꯈ꯭ꯔꯤꯁꯦ꯫ ꯒꯦꯠꯁꯨ ꯄꯥꯟꯕ ꯌꯥꯗꯕꯅꯤꯅ ꯑꯩꯈꯣꯏ ꯃꯣꯏꯅ ꯆꯪꯉꯛꯏꯕ ꯖꯒꯥ ꯀꯥꯝꯖꯣꯡꯒꯤ ꯑꯦꯔꯤꯌꯥꯁꯤꯗ ꯍꯧꯖꯤꯛꯇꯤ ꯑꯩꯈꯣꯏ ꯁꯦꯀꯨꯔꯤꯇꯤ, DC, SDO ꯃꯌꯥꯝ ꯊꯝꯃꯀꯥꯟꯗ ꯃꯁꯤꯡ ꯊꯤꯔꯒ 5457ꯁꯤꯒꯤ ꯃꯅꯨꯡꯗ 5177 ꯑꯩꯈꯣꯏ ꯕꯥꯏꯑꯣꯃꯦꯇ꯭ꯔꯤꯛ ꯂꯧꯕ ꯉꯝꯃꯤ꯫ ꯁꯤꯒꯤ ꯑꯩꯈꯣꯏꯅ ꯉꯁꯤ ꯕꯥꯏꯑꯣꯃꯦꯇ꯭ꯔꯤꯛ ꯂꯧꯔꯒ ꯁꯨꯃꯥꯏꯅ ꯆꯪꯉꯛꯄꯗ ꯕꯥꯏꯑꯣꯃꯦꯇ꯭ꯔꯤꯛ ꯂꯧꯔꯒ ꯇꯧꯕꯤꯔꯤ ꯁꯨꯃꯥꯏꯅ 80ꯗꯒꯤ ꯇꯧꯕꯤꯔꯝꯃꯣꯕ, 90ꯗꯒꯤ ꯇꯧꯕꯤꯔꯝꯃꯣꯕ, ꯉꯁꯤꯒꯤ ꯁꯨꯃꯥꯏꯅ ꯑꯩꯈꯣꯏ ꯈꯨꯡꯒꯪ ꯌꯥꯝꯅ ꯍꯦꯟꯒꯠꯂꯝꯃꯣꯏꯕ꯫ ꯑꯥꯗꯒꯤ ꯏꯂꯤꯒꯦꯜ ꯃꯥꯏꯒ꯭ꯔꯦꯟ ꯂꯥꯛꯄ ꯃꯌꯥꯝꯁꯦ ꯕꯥꯏꯑꯣꯃꯦꯇ꯭ꯔꯤꯛ ꯂꯧꯔꯤꯕ, ꯈꯟꯗꯣꯛꯄ ꯍꯧꯔꯤꯕ ꯑꯩꯈꯣꯏꯗ ꯇꯥꯏꯅꯔꯤꯁꯤ ꯃꯔꯝ ꯀꯔꯤꯒꯤꯅꯣ? ꯑꯗꯨꯝ ꯍꯥꯟꯅꯒꯤ ꯑꯗꯨꯃꯥꯏꯅ ꯐ꯭ꯔꯤ ꯊꯥꯗꯣꯛꯑꯣ ꯍꯥꯏꯔꯕ ꯃꯅꯤꯄꯨꯔ ꯃꯌꯥꯝꯅ ꯄꯥꯝꯃꯤꯁꯦ?